ꯆꯍꯤ ꯑꯃ ꯃꯄꯨꯡ ꯐꯥꯔꯕ ꯏꯔꯥꯡ ꯑꯁꯤꯒꯤ ꯋꯥꯔꯣꯏꯁꯤꯟ ꯄꯨꯔꯛꯇꯕꯗ ꯑꯋꯥꯕ ꯐꯣꯡꯗꯣꯛꯄ ꯑꯣꯏꯅ ꯅꯨꯄꯤ ꯇꯔꯦꯠꯅ ꯂꯨ ꯀꯣꯛꯇꯨꯅ Seeking Protection of Indigenous People and Territorial Integrity of Manipur, ꯌꯦꯜꯍꯧꯃꯤꯁꯤꯡꯕꯨ ꯀꯜꯂꯨ, ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯉꯥꯛꯎ ꯍꯥꯏꯕꯒꯤ ꯄꯥꯎꯖꯦꯜ ꯄꯨꯕ ꯁꯥꯏꯀꯜ ꯔꯦꯂꯤ ꯆꯠꯈ꯭ꯔꯦ꯫ ꯂꯝꯗꯝ ꯑꯁꯤꯗ ꯅꯦꯅꯥ ꯇꯥꯗꯅ ꯂꯩꯔꯤꯕ ꯐꯤꯕꯝ ꯑꯁꯤꯗ ꯄꯦꯟꯗꯕ ꯐꯣꯡꯗꯣꯛꯄ ꯑꯣꯏꯅ ꯏꯝꯐꯥꯜ ꯋꯦꯁꯀꯤ ꯑꯋꯥꯡ ꯁꯦꯛꯃꯥꯏꯗ ꯂꯩꯕ ꯀꯧꯖꯦꯡ ꯂꯩꯃ ꯌꯨꯊ ꯗꯤꯕꯦꯂꯞꯃꯦꯟ ꯑꯣꯔꯒꯅꯥꯏꯖꯦꯁꯟ, KYDOꯅ ꯁꯤꯟꯗꯨꯅ ꯂꯝꯗꯝ ꯑꯗꯨꯒꯤ ꯅꯨꯄꯤ ꯇꯔꯦꯠꯅ ꯆꯣꯡꯊꯣꯔꯛꯇꯨꯅ ꯁꯥꯏꯀꯜ ꯔꯦꯂꯤ ꯑꯗꯨ ꯆꯠꯈꯤꯕꯅꯤ꯫ ꯔꯦꯗ ꯖꯣꯟ ꯑꯣꯏꯔꯤꯕ ꯑꯋꯥꯡ ꯁꯦꯛꯃꯥꯏ ꯑꯁꯤꯗ ꯊꯣꯛꯂꯤꯕ ꯏꯔꯥꯡ ꯑꯁꯤꯅ ꯈꯝ ꯊꯦꯡꯅ ꯋꯥꯍꯜꯂꯦ ꯍꯥꯏꯕ ꯎꯠꯇꯨꯅ ꯅꯨꯄꯤ ꯇꯔꯦꯠ ꯑꯗꯨ KYDO ground ꯑꯋꯥꯡ ꯁꯦꯛꯃꯥꯏꯗ ꯂꯨ ꯀꯣꯛꯈꯤ꯫ ꯅꯨꯄꯤꯁꯤꯡ ꯑꯗꯨ ꯂꯨ ꯀꯣꯛꯄ ꯂꯣꯏꯔꯕ ꯃꯇꯨꯡ ꯒ꯭ꯔꯥꯎꯟ ꯑꯗꯨꯗꯒꯤ ꯁꯥꯏꯀꯜ ꯔꯦꯂꯤ ꯈꯣꯡꯁꯥꯟꯕ ꯍꯧꯔꯒ ꯐꯩꯗꯤꯡꯒꯥ ꯐꯥꯎꯗꯨꯅ ꯀꯪꯂꯥ ꯐꯥꯎꯕ ꯌꯦꯜꯍꯧꯃꯤꯁꯤꯡꯕꯨ ꯀꯜꯂꯨ, ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯉꯥꯛꯎ ꯍꯥꯏꯕ ꯄꯥꯎꯖꯦꯜ ꯄꯨꯗꯨꯅ ꯂꯥꯛꯈꯤ꯫ ꯅꯨꯄꯤ ꯇꯔꯦꯠ ꯑꯗꯨꯅ ꯊꯧꯔꯛꯈꯤꯕ ꯁꯥꯏꯀꯜꯁꯤꯡ ꯑꯗꯨꯗ "We want peace, protect territorial integrity, protect indigenous people" ꯍꯥꯏꯅ ꯊꯥꯕ ꯄ꯭ꯂꯦꯀꯥꯔꯗ ꯀꯌꯥꯁꯨ ꯁꯤꯖꯤꯟꯅꯈꯤꯕꯒ ꯂꯣꯏꯅꯅ ꯈꯣꯜꯂꯥꯎ ꯀꯌꯥꯁꯨ ꯂꯥꯎꯈꯤ꯫ ꯁꯥꯏꯀꯜ ꯔꯦꯂꯤ ꯑꯗꯨꯗ ꯁꯔꯨꯛ ꯌꯥꯈꯤꯕꯤ KH ꯏꯅꯥꯎꯕꯤ ꯗꯦꯕꯤ ꯀꯧꯕꯤ ꯅꯨꯄꯤ ꯑꯃꯅ ꯏꯔꯥꯡ ꯑꯁꯤꯅ ꯆꯍꯤ ꯐꯥꯔꯕ ꯐꯥꯎꯕ ꯂꯣꯏꯁꯤꯟꯗꯕꯒꯤ ꯐꯤꯕꯝ ꯑꯃ ꯂꯩꯔꯤꯕ ꯑꯁꯤ ꯈꯜꯂꯨꯕꯗ ꯊꯃꯣꯏ ꯁꯣꯛꯅ ꯅꯨꯡꯉꯥꯏꯇꯦ꯫ ꯏꯔꯥꯡ ꯑꯁꯤꯕꯨ ꯑꯊꯨꯕ ꯃꯇꯝꯗ ꯁ꯭ꯇꯦꯠ ꯑꯃꯗꯤ ꯁꯦꯟꯇꯔ ꯂꯩꯉꯥꯛꯅ ꯌꯦꯡꯁꯤꯟꯕꯤꯗꯨꯅ ꯂꯣꯏꯁꯤꯟꯅꯕ ꯍꯣꯠꯅꯕꯤꯌꯨ ꯍꯥꯏꯅ ꯇꯛꯁꯤꯜꯂꯛꯈꯤ꯫ ꯆꯪꯁꯤꯟꯕ ꯌꯥꯔꯣꯏ꯫ ꯆꯍꯤ ꯐꯥꯔꯛꯂꯕ ꯂꯥꯟꯁꯤꯗ ꯑꯩꯈꯣꯏꯅ ꯋꯥꯔꯤꯕꯁꯤ ꯑꯩꯈꯣꯏ ꯍꯥꯏꯕꯗ ꯑꯩꯈꯣꯏ ꯍꯥꯏꯐꯝ ꯈꯪꯗ꯭ꯔꯦ, ꯑꯩꯈꯣꯏ ꯍꯥꯏꯕ ꯉꯝꯗ꯭ꯔꯦ꯫ ꯊꯥꯏꯅꯒꯤ ꯑꯍꯟꯁꯤꯡꯅ ꯍꯥꯏꯔꯝꯕ "ꯑꯋꯥꯕꯗ ꯑꯋꯥꯕ ꯍꯥꯞꯄ" ꯍꯥꯏꯕꯁꯤ ꯂꯨ ꯀꯣꯛꯄꯗ ꯂꯦꯟ ꯇꯥꯕꯒ ꯆꯞ ꯃꯥꯟꯅꯔꯦ ꯍꯥꯏꯅ ꯍꯥꯏꯅꯕꯗꯣ, ꯑꯗꯨꯃꯥꯏꯅ ꯑꯩꯈꯣꯏꯁꯨ ꯑꯩꯈꯣꯏꯅ ꯋꯥꯔꯤꯉꯩ ꯃꯊꯛꯇ ꯆꯍꯤ ꯐꯥꯔꯛꯂꯕꯁꯤꯗ ꯑꯩꯈꯣꯏꯅ ꯂꯝꯖꯥꯎ ꯁꯣꯔꯣꯛꯇ ꯅꯣꯡꯖꯨ ꯅꯨꯡꯁꯥ ꯃꯔꯛꯇ, ꯀꯥꯡ ꯇꯨꯃꯤꯠ ꯃꯔꯛꯇ ꯑꯩꯈꯣꯏꯅ ꯇꯨꯝꯗꯕ ꯃꯆꯦꯠ, ꯆꯥꯗꯕ ꯃꯆꯦꯠ ꯇꯧꯔꯛꯂꯤꯕꯁꯦ ꯑꯩꯈꯣꯏ ꯋꯥꯔꯛꯂꯦ꯫ ꯁꯤꯒꯤ ꯃꯊꯛꯇ ꯑꯩꯈꯣꯏꯒꯤ ꯏꯔꯩꯆꯥ ꯏꯆꯥꯁꯤꯡ, ꯏꯅꯥꯎꯁꯤꯡ, ꯏꯔꯩꯕꯥꯛꯀꯤꯗꯃꯛ ꯊꯋꯥꯏ ꯀꯠꯈꯤꯕ ꯃꯌꯥꯝ, ꯋꯥꯕꯁꯤꯒꯤ ꯃꯊꯛꯇ ꯏꯆꯥꯁꯤꯡꯒꯤ ꯄꯨꯟꯁꯤ ꯃꯥꯡꯉꯛꯄ, ꯁꯤꯗꯒꯤ ꯍꯦꯟꯕ ꯑꯋꯥꯕꯁꯤ ꯑꯩꯈꯣꯏ ꯀꯔꯤꯅꯣ ꯍꯥꯏꯕꯗꯨ ꯐꯣꯡꯗꯣꯛꯐꯝ ꯈꯪꯗꯕ, ꯄꯦꯟꯗꯕꯅ ꯍꯦꯟꯃꯜꯂꯛꯄꯗꯒꯤ ꯑꯩꯈꯣꯏ ꯏꯁꯥꯒꯤ ꯅꯨꯄꯤꯁꯤꯡꯒꯤ ꯂꯩꯇꯦꯡ ꯑꯣꯏꯔꯤꯕ ꯀꯣꯛꯀꯤ ꯁꯝꯁꯤ ꯀꯣꯛꯊꯣꯛꯂꯒ ꯑꯩꯈꯣꯏ ꯃꯁꯤ ꯌꯧꯔꯦ꯫ ꯑꯩꯈꯣꯏꯅ ꯁꯝ ꯀꯣꯛꯂꯒ ꯂꯝꯖꯥꯎ ꯁꯣꯔꯣꯛ ꯊꯣꯛꯂꯛꯄ ꯍꯥꯏꯕꯁꯦ ꯇꯔꯥꯏꯅ ꯈꯟꯕꯤꯒꯅꯨ꯫ ꯁ꯭ꯇꯦꯠ ꯁꯔꯀꯥꯔ ꯑꯃꯗꯤ ꯁꯦꯟꯇꯔꯅ ꯑꯊꯨꯕꯗ ꯃꯤꯠꯌꯦꯡ ꯆꯪꯕꯤꯌꯨ꯫